ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯅ ꯍꯥꯏꯔꯤ, ꯔꯥꯖꯅꯤꯇꯤꯋꯥꯂꯥꯁꯤꯡꯅ ꯑꯃꯠꯇ ꯑꯣꯏꯅ ꯂꯦꯞꯃꯤꯟꯅꯗꯨꯅ ꯏꯔꯥꯡ ꯂꯣꯏꯁꯤꯟꯅꯕ ꯄꯨꯟꯅ ꯊꯧꯗꯥꯡ ꯂꯧꯃꯤꯟꯅꯕ ꯃꯇꯝ ꯑꯣꯏꯔꯦ꯫ ꯑꯁꯥꯝ ꯔꯥꯏꯐꯜꯁꯅ ꯀꯛꯆꯤꯡ ꯄꯟꯖꯥꯎ ꯄꯂꯨꯝꯗꯒꯤ ꯐꯥꯖꯤꯜꯂꯨꯕ ꯈꯨꯜ ꯉꯥꯛꯄ ꯃꯤꯑꯣꯏ 26 ꯊꯥꯗꯣꯔꯛꯈ꯭ꯔꯦ꯫ ꯃꯥꯂꯦꯝꯒꯤ ꯃꯃꯥꯂꯣꯟꯒꯤ ꯅꯨꯃꯤꯠ ꯄꯥꯂꯟ ꯃꯅꯤꯄꯨꯔꯗꯁꯨ ꯃꯐꯝ ꯀꯌꯥꯗ ꯄꯥꯛ ꯁꯟꯅ ꯄꯥꯡꯊꯣꯛꯅꯈꯤ꯫ ꯄ꯭ꯔꯙꯥꯟ ꯃꯟꯇ꯭ꯔꯤꯅ ꯍꯥꯏꯔꯤ, ꯚꯥꯔꯠꯄꯨ ꯃꯥꯂꯦꯝꯒꯤ ꯄꯥꯋꯔ ꯍꯥꯎꯁ ꯑꯃ ꯑꯣꯏꯍꯟꯅꯕ ꯍꯣꯠꯅꯕꯗ ꯂꯝ ꯈꯨꯗꯤꯡꯃꯛꯇ ꯍꯩꯊꯣꯏ ꯁꯤꯡꯊꯣꯏꯕ, ꯃꯇꯤꯛ ꯆꯥꯕ ꯂꯨꯆꯤꯡꯕꯁꯤꯡ ꯄꯨꯊꯣꯛꯄ ꯇꯉꯥꯏ ꯐꯗꯦ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 119ꯁꯨꯕ ꯏꯄꯤꯁꯣꯗ ꯂꯥꯛꯂꯤꯕ ꯅꯣꯡꯃꯥꯏꯖꯤꯡ ꯅꯨꯃꯤꯠꯇ ꯁꯟꯗꯣꯛꯂꯒꯅꯤ꯫ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯅ ꯍꯥꯏꯔꯤ, ꯆꯍꯤ 2 ꯍꯦꯜꯂꯕ ꯃꯅꯤꯄꯨꯔꯒꯤ ꯏꯔꯥꯡꯅ ꯃꯤꯌꯥꯝ ꯈꯝ ꯊꯦꯡꯅ ꯋꯥꯔꯕ ꯃꯇꯝ ꯑꯁꯤꯗ ꯔꯥꯖꯅꯤꯇꯤꯒꯤ ꯈꯨꯗꯣꯡꯆꯥꯕ ꯂꯧꯅꯕ ꯍꯣꯠꯅꯕ ꯍꯥꯏꯕꯁꯤ ꯌꯥꯝꯅ ꯆꯨꯝꯗꯕ ꯊꯧꯑꯣꯡꯅꯤ꯫ ꯔꯤꯁꯔꯆ ꯐꯣꯔꯝ ꯃꯅꯤꯄꯨꯔ ꯔꯤꯐꯣꯔꯝ ꯑꯃꯗꯤ GP women's ꯀꯣꯂꯦꯖꯅ ꯄꯨꯟꯅ ꯁꯤꯟꯗꯨꯅ ꯉꯁꯤ GP women's ꯀꯣꯂꯦꯖꯀꯤ ꯑꯣꯗꯤꯇꯣꯔꯤꯌꯝꯗ ꯄꯥꯡꯊꯣꯛꯈꯤꯕ ꯃꯥꯂꯦꯝꯒꯤ ꯃꯃꯥꯂꯣꯟꯒꯤ ꯅꯨꯃꯤꯠ ꯄꯥꯂꯟ ꯊꯧꯔꯝꯗ ꯌꯥꯎꯕ ꯂꯥꯛꯄꯗ ꯅꯤꯡꯊꯧ ꯂꯩꯁꯦꯝꯕ ꯁꯅꯥꯖꯥꯎꯕꯅ ꯍꯥꯏ, ꯔꯥꯖꯅꯤꯇꯤꯋꯥꯂꯥꯁꯤꯡꯅ ꯑꯃꯠꯇ ꯑꯣꯏꯅ ꯂꯦꯞꯃꯤꯟꯅꯗꯨꯅ ꯋꯥꯔꯣꯏꯁꯤꯟ ꯑꯃ ꯄꯨꯔꯛꯅꯕ ꯄꯨꯟꯅ ꯊꯧꯗꯥꯡ ꯂꯧꯃꯤꯟꯅꯕ ꯇꯉꯥꯏ ꯐꯗꯦ꯫ ꯔꯥꯖꯅꯤꯇꯤꯒꯤ ꯇꯪꯗꯨ ꯂꯩꯇꯥꯗꯅꯕ ꯍꯣꯠꯅꯕꯗ ꯁꯔꯨꯛ ꯌꯥꯈꯤꯕ ꯔꯥꯖꯅꯤꯇꯤꯋꯥꯂꯥꯁꯤꯡꯅ ꯃꯤꯌꯥꯝꯒꯤ ꯑꯋꯥꯕ ꯑꯁꯤ ꯌꯦꯡꯂꯒ ꯈꯟꯊꯕ ꯃꯇꯝ ꯑꯣꯏꯔꯦ꯫ ꯃꯍꯥꯛꯅ ꯍꯥꯏ, ꯈꯨꯜ ꯉꯥꯛꯄꯁꯤꯡ ꯑꯁꯤ ꯍꯥꯟꯅ ꯂꯩꯔꯝꯕ ꯅꯠꯇꯦ, ꯑꯗꯨꯝ ꯑꯣꯏꯅꯃꯛ ꯐꯤꯕꯝꯅ ꯃꯇꯝꯅ ꯄꯨꯔꯛꯇꯨꯅ ꯃꯈꯣꯏꯕꯨ ꯈꯨꯜ ꯉꯥꯛꯄ ꯑꯣꯏꯍꯜꯂꯛꯈꯤꯕꯅꯤ꯫ ꯃꯈꯣꯏ ꯔꯥꯖ꯭ꯌꯒꯤ ꯑꯃꯁꯨꯡ ꯂꯩꯕꯥꯛ ꯑꯁꯤꯒꯤ ꯃꯥꯌꯣꯛꯇ ꯂꯩꯕ ꯀꯥꯡꯕꯨ ꯅꯠꯇꯦ꯫ ꯃꯔꯝꯗꯝ ꯃꯖꯥꯇꯤꯕꯨ ꯀꯟꯖꯅꯕꯒꯤꯗꯃꯛ ꯇꯉꯥꯏ ꯐꯗꯕ ꯇꯥꯟꯐꯝꯗ ꯊꯣꯔꯛꯈꯤꯕꯅꯤ꯫ ꯑꯊꯨꯕꯗ ꯁꯣꯂꯨꯁꯟ ꯑꯃ ꯄꯨꯔꯛꯑꯒ ꯑꯩꯈꯣꯏ ꯂꯤꯡꯖꯦꯜ ꯃꯥꯟꯅꯔꯒ ꯇꯧꯒꯗꯕ ꯑꯃ ꯑꯩꯈꯣꯏ ꯇꯧꯔꯒ ꯃꯤꯌꯥꯝꯒꯤ ꯑꯋꯥꯕꯁꯤ ꯀꯟꯕ ꯆꯪꯉꯤ꯫ ꯁꯤ ꯉꯁꯤ ꯉꯔꯥꯡꯃꯛ ꯈꯨꯟ ꯉꯥꯛꯄꯁꯤꯡ ꯐꯥꯕ ꯈꯣꯠꯄꯒꯤ ꯃꯌꯥꯝ ꯑꯃ ꯇꯥꯕꯤꯔꯦ꯫ ꯀꯩꯁꯨ ꯑꯩꯈꯣꯏ ꯏꯆꯤꯜ ꯏꯅꯥꯎ, ꯏꯆꯥ ꯏꯁꯨ ꯃꯌꯥꯝꯁꯦ ꯁꯨꯃꯥꯏꯅ ꯇꯧꯔꯝ ꯄꯣꯟꯇꯦ꯫ ꯑꯗꯨ ꯑꯣꯏꯔꯒꯗꯤ ꯍꯧꯖꯤꯛ ꯀꯃꯥꯏꯅ ꯇꯧꯗꯅ ꯃꯈꯣꯏꯁꯦ ꯐꯖꯅ ꯃꯦꯟ ꯁ꯭ꯇ꯭ꯔꯤꯝꯗ ꯄꯨꯔꯛꯁꯤꯒꯦ ꯍꯥꯏꯕꯁꯦ ꯑꯩꯈꯣꯏ ꯈꯟꯅꯕ ꯃꯇꯝ ꯑꯣꯏꯔꯦꯕ꯫ ꯏꯆꯥ ꯏꯅꯥꯎ ꯑꯃ ꯑꯣꯏꯅ ꯑꯩꯈꯣꯏꯒꯤ ꯐ꯭ꯌꯨꯆꯔꯅꯤꯗꯅ ꯃꯣꯏ ꯃꯌꯥꯝꯁꯦ꯫ ꯃꯈꯣꯏꯕꯨ ꯀꯟꯕꯤꯕ ꯆꯪꯉꯤ꯫ ꯃꯈꯣꯏ ꯑꯦꯟꯇꯤ ꯅꯦꯁꯅꯦꯜ ꯅꯠꯇꯦ, ꯑꯩꯈꯣꯏ ꯃꯔꯩꯕꯥꯛ ꯀꯟꯅꯕ ꯊꯣꯛꯂꯛꯈꯤꯕꯅꯤ꯫ ꯅꯍꯥꯟꯁꯨ ꯑꯣꯅꯔꯦꯕꯜ ꯒꯕꯔꯅꯔ ꯎꯅꯕꯗ ꯑꯩꯅ ꯍꯥꯏꯖꯕꯁꯦ, ꯐꯖꯅ ꯋꯥꯔꯤ ꯁꯥꯟꯅꯔꯒ, ꯚꯥꯞ ꯇꯥꯅꯔꯒ, ꯑꯩꯈꯣꯏꯒꯤ ꯏꯆꯥ ꯏꯅꯥꯎ ꯃꯌꯥꯝꯁꯦ ꯐꯖꯅ ꯑꯩꯈꯣꯏꯒꯤ ꯍꯥꯟꯅꯒꯤ ꯃꯈꯣꯏꯒꯤ ꯃꯦꯟ ꯁ꯭ꯇ꯭ꯔꯤꯝꯗꯣ ꯑꯗꯨꯗ ꯂꯥꯛꯍꯟꯁꯤ꯫ ꯔꯥꯖ꯭ꯌꯄꯥꯜ ꯑꯖꯌ ꯀꯨꯃꯥꯔ ꯚꯜꯂꯥꯅ ꯉꯁꯤ ꯁꯚꯥꯄꯇꯤ ꯑꯣꯏꯗꯨꯅ ꯏꯝꯐꯥꯜꯒꯤ ꯃꯅꯤꯄꯨꯔ ꯁꯦꯀ꯭ꯔꯦꯇꯔꯤꯌꯦꯠ ꯁꯥꯎꯊ ꯕ꯭ꯂꯣꯛꯇ ꯂꯩꯕ ꯀꯟꯐꯔꯦꯟꯁ ꯍꯣꯜꯗ ꯁꯔꯀꯥꯔꯒꯤ ꯃꯀꯣꯛ ꯊꯣꯡꯕ ꯑꯣꯐꯤꯁꯤꯌꯦꯜꯁꯤꯡꯒ ꯃꯤꯐꯝ ꯑꯃ ꯄꯥꯡꯊꯣꯛꯇꯨꯅ ꯔꯥꯖ꯭ꯌ ꯑꯁꯤꯒꯤ ꯁꯦꯜ ꯊꯨꯝꯒꯤ ꯃꯇꯥꯡꯗ ꯈꯟꯅ ꯅꯩꯅꯈ꯭ꯔꯦ꯫ ꯃꯤꯐꯝ ꯑꯗꯨꯗ ꯆꯤꯐ ꯁꯦꯀ꯭ꯔꯦꯇꯔꯤ P.K. ꯁꯤꯡ, ꯀꯃꯤꯁꯅꯔ ꯍꯣꯝ N. Ashok Kumar, secretary health Suman ꯁꯤꯡ, ꯀꯃꯤꯁꯅꯔ ꯑꯦꯖꯨꯀꯦꯁꯟ S. ꯒ꯭ꯌꯥꯟ ꯄ꯭ꯔꯀꯥꯁ ꯑꯃꯗꯤ ꯑꯇꯣꯞꯄ ꯃꯀꯣꯛ ꯊꯣꯡꯕ ꯑꯣꯐꯤꯁꯤꯌꯦꯜ ꯀꯌꯥ ꯁꯔꯨꯛ ꯌꯥꯈꯤ꯫ ꯃꯤꯐꯝ ꯑꯗꯨꯗ ꯔꯥꯖ꯭ꯌꯄꯥꯜꯅ ꯁꯔꯀꯥꯔꯒꯤ ꯇꯣꯉꯥꯟ ꯇꯣꯉꯥꯟꯕ ꯂꯣꯏꯁꯪꯁꯤꯡꯗ ꯊꯥꯗꯔꯤꯕ ꯁꯦꯜ ꯊꯨꯝꯒꯤ ꯐꯤꯕꯝ, ꯂꯥꯟꯖꯦꯟꯅꯗꯨꯅ ꯂꯩꯔꯤꯕ ꯔꯤꯂꯤꯐ ꯀꯦꯝꯞꯇ ꯂꯩꯔꯤꯕ ꯃꯤꯑꯣꯏꯁꯤꯡꯒꯤꯗꯃꯛ ꯄꯥꯏꯈꯠꯂꯤꯕ ꯊꯧꯔꯥꯡꯅꯆꯤꯡꯕꯒꯤ ꯃꯇꯥꯡꯗꯁꯨ ꯌꯦꯡꯁꯤꯟꯈꯤ꯫ ꯃꯁꯤꯒ ꯂꯣꯏꯅꯅ ꯍꯥꯏꯔꯤꯕ ꯃꯤꯑꯣꯏꯁꯤꯡ ꯑꯁꯤꯗ ꯃꯈꯣꯏ ꯃꯈꯣꯏꯒ ꯆꯥꯟꯅꯕ ꯁꯦꯟꯊꯣꯛ ꯂꯝꯕꯤ ꯂꯩꯅꯅꯕ ꯇ꯭ꯔꯦꯅꯤꯡꯅꯆꯤꯡꯕꯒꯤ ꯃꯇꯥꯡꯗꯁꯨ ꯈꯟꯅꯈꯤ꯫ ꯑꯃꯔꯣꯝꯗ, ꯔꯥꯖ꯭ꯌꯄꯥꯜꯅ ꯉꯁꯤ ꯑꯁꯥꯝ ꯔꯥꯏꯐꯜꯁꯀꯤ ꯗꯥꯏꯔꯦꯛꯇꯔ ꯖꯦꯅꯔꯦꯜ ꯂꯦꯐꯇꯦꯅꯦꯟꯠ ꯖꯦꯅꯔꯦꯜ ꯕꯤꯀꯥꯁ ꯂꯈꯦꯔꯥꯒ ꯔꯥꯖ ꯚꯕꯟꯗ ꯎꯅꯗꯨꯅ ꯑꯁꯥꯝ ꯔꯥꯏꯐꯜꯁꯅ ꯂꯝꯗꯝ ꯑꯁꯤꯗ ꯂꯧꯈꯠꯂꯤꯕ ꯊꯕꯛ ꯊꯧꯔꯝꯁꯤꯡꯒꯤ ꯃꯇꯥꯡꯗꯁꯨ ꯈꯟꯅ ꯅꯩꯅꯈꯤ꯫ ꯑꯁꯥꯝ ꯔꯥꯏꯐꯜꯁꯅ ꯉꯁꯤ ꯑꯌꯨꯛ ꯀꯛꯆꯤꯡ ꯄꯟꯖꯥꯎ ꯄꯣꯂꯨꯝꯗꯒꯤ ꯐꯥꯖꯤꯜꯂꯨꯕ ꯈꯨꯜ ꯉꯥꯛꯄ ꯃꯤꯑꯣꯏ 26 ꯊꯥꯗꯣꯔꯛꯈ꯭ꯔꯦ꯫ ꯑꯩꯈꯣꯏꯒꯤ ꯀꯛꯆꯤꯡ ꯄꯥꯎꯃꯤ ꯅꯣꯡꯃꯥꯏꯊꯦꯝ ꯚꯥꯕꯦꯁꯣꯔꯅ ꯍꯥꯏ, ꯈꯨꯜ ꯉꯥꯛꯄꯁꯤꯡ ꯑꯗꯨ ꯐꯥꯈꯤꯕꯗꯒꯤ ꯀꯛꯆꯤꯡ ꯀꯩꯊꯦꯜꯗ ꯗꯨꯀꯥꯟꯁꯤꯡ ꯊꯣꯡ ꯂꯣꯟꯅꯈꯤ꯫ ꯃꯩꯔꯥ ꯄꯥꯏꯕꯁꯤꯡꯅ ꯂꯝꯕꯤꯗ ꯊꯣꯔꯛꯇꯨꯅ ꯈꯨꯜ ꯉꯥꯛꯄꯁꯤꯡ ꯐꯥꯕ ꯌꯥꯔꯣꯏ, ꯊꯥꯗꯣꯛꯀꯗꯕꯅꯤ ꯍꯥꯏꯗꯨꯅ ꯂꯝꯕꯤ ꯊꯤꯡꯈꯤ꯫ ꯇꯨꯡꯗ ꯅꯨꯡꯊꯤꯜ ꯄꯨꯡ 1ꯔꯣꯝ ꯇꯥꯔꯛꯄ ꯑꯗꯨꯋꯥꯏꯗ ꯀꯛꯆꯤꯡꯒꯤ ꯗꯦꯄꯨꯇꯤ ꯀꯃꯤꯁꯅꯔ ꯔꯣꯍꯤꯠ ꯑꯅꯟꯅ 46ꯁꯨꯕ ꯑꯁꯥꯝ ꯔꯥꯏꯐꯜꯁꯀꯤ ꯃꯀꯣꯛ ꯊꯣꯡꯕ ꯑꯣꯐꯤꯁꯤꯌꯦꯜꯁꯤꯡꯒ ꯋꯥꯔꯤ ꯁꯥꯟꯅꯔꯕ ꯃꯇꯨꯡꯗ ꯐꯥꯖꯤꯜꯂꯨꯕ ꯈꯨꯜ ꯉꯥꯛꯄ 26ꯃꯛ ꯊꯥꯗꯣꯔꯛꯈꯤ꯫ ꯈꯨꯜ ꯉꯥꯛꯄꯁꯤꯡ ꯐꯥꯈꯤꯕꯒꯤ ꯄꯥꯎ ꯁꯟꯗꯣꯔꯛꯄꯗꯒꯤ ꯃꯐꯝ ꯀꯌꯥꯗ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯅꯨꯄꯤꯁꯤꯡꯅ ꯂꯝꯕꯤꯗ ꯊꯣꯔꯛꯇꯨꯅ ꯇꯌꯥꯔ ꯃꯩ ꯊꯥꯕ ꯑꯃꯁꯨꯡ ꯂꯝꯕꯤ ꯊꯤꯡꯕꯒꯤ ꯈꯣꯡꯖꯪ ꯆꯪꯁꯤꯟꯅꯈꯤ꯫ ꯇꯨꯡꯗ ꯈꯨꯜ ꯉꯥꯛꯄꯁꯤꯡ ꯑꯗꯨ ꯊꯥꯗꯣꯔꯛꯄꯒꯤ ꯄꯥꯎ ꯐꯪꯅꯕꯗꯒꯤ ꯈꯣꯡꯖꯪꯁꯤꯡ ꯑꯗꯨ ꯍꯟꯗꯣꯛꯅꯈꯤ꯫ ꯃꯅꯤꯄꯨꯔ ꯍꯣꯝ ꯒꯥꯔꯗꯀꯤ ꯇꯣꯉꯥꯟꯕ ꯀꯃꯥꯟꯗꯦꯟꯠ ꯖꯦꯅꯔꯦꯜ ꯑꯃ ꯍꯥꯞꯅꯅꯕ ꯂꯧꯈꯠꯄ ꯊꯕꯛꯁꯤꯡꯒꯤ ꯃꯇꯥꯡꯗ ꯂꯥꯛꯂꯤꯕ ꯑꯦꯄ꯭ꯔꯤꯜ 4 ꯐꯥꯎꯕꯒꯤ ꯃꯅꯨꯡꯗ ꯃꯅꯤꯄꯨꯔ ꯍꯥꯏ ꯀꯣꯔꯠꯇ ꯔꯤꯄꯣꯔꯠ ꯑꯃ ꯄꯤꯈꯠꯂꯛꯅꯕ ꯀꯣꯔꯠ ꯑꯁꯤꯅ ꯃꯔꯤ ꯂꯩꯅꯕꯁꯤꯡꯗ ꯈꯪꯍꯟꯈ꯭ꯔꯦ꯫ ꯍꯤꯔꯝ ꯑꯁꯤꯒꯤ ꯃꯇꯥꯡꯗ ꯃꯅꯤꯄꯨꯔ ꯍꯣꯝ ꯒꯥꯔꯗ ꯏꯝꯄ꯭ꯂꯣꯌꯤꯁ ꯋꯦꯜꯐꯤꯌꯔ ꯑꯦꯁꯣꯁꯤꯌꯦꯁꯟꯒꯤ ꯄ꯭ꯔꯁꯤꯗꯦꯟꯠ Y. ꯃꯪꯒꯤꯅ ꯍꯥꯏ, ꯃꯅꯤꯄꯨꯔ ꯍꯣꯝ ꯒꯥꯔꯗꯀꯤ ꯀꯃꯥꯟꯗꯦꯟꯠ ꯖꯦꯅꯔꯦꯜ ꯑꯃ ꯊꯥ ꯑꯁꯤꯒꯤ 15 ꯐꯥꯎꯕꯒꯤ ꯃꯅꯨꯡꯗ ꯍꯥꯞꯅꯅꯕ ꯇꯉꯥꯏꯐꯗꯕ ꯊꯕꯛꯁꯤꯡ ꯄꯥꯏꯈꯠꯀꯗꯕ ꯑꯗꯨ ꯊꯕꯛꯇ ꯑꯣꯟꯊꯣꯔꯛꯇꯕꯗꯒꯤ ꯑꯦꯁꯣꯁꯤꯌꯦꯁꯟꯅ ꯐꯦꯕ꯭ꯔꯨꯋꯥꯔꯤ 16ꯇ ꯀꯦꯁ ꯑꯃ ꯂꯥꯟꯈꯠꯈꯤ꯫ ꯊꯥ ꯑꯁꯤꯒꯤ 17ꯇ ꯖꯁꯇꯤꯁ A. ꯒꯨꯅꯦꯁꯣꯔꯒꯤ ꯕꯦꯟꯆꯇ ꯍꯤꯌꯥꯔꯤꯡ ꯆꯠꯊꯈꯤ, ꯃꯗꯨꯗ ꯑꯦꯄ꯭ꯔꯤꯜ 4 ꯐꯥꯎꯕꯒꯤ ꯃꯅꯨꯡꯗ ꯍꯤꯔꯝ ꯑꯁꯤꯒ ꯃꯔꯤ ꯂꯩꯅꯅ ꯂꯧꯈꯠꯄ ꯊꯕꯛꯁꯤꯡꯒꯤ ꯄꯥꯎꯗꯝ ꯑꯃ ꯄꯤꯈꯠꯂꯛꯅꯕ ꯃꯔꯤ ꯂꯩꯅꯕꯁꯤꯡꯗ ꯈꯪꯍꯟꯈꯤꯕꯅꯤ ꯍꯥꯏꯔꯤ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ ꯍꯧꯖꯤꯛ ꯆꯠꯊꯔꯤꯕ ꯍꯥꯏ ꯁ꯭ꯀꯨꯜ ꯂꯤꯚꯤꯡ ꯁꯥꯔꯇꯤꯐꯤꯀꯦꯠ ꯑꯦꯛꯖꯥꯃꯤꯅꯦꯁꯟꯒꯤ ꯉꯁꯤ ꯄꯔꯤꯈ꯭ꯌꯥ ꯊꯥꯈꯤꯕꯗ ꯃꯍꯩꯔꯣꯏ ꯑꯍꯨꯝ ꯃꯍꯨꯠ ꯁꯤꯟꯗꯨꯅ ꯄꯔꯤꯈ꯭ꯌꯥ ꯊꯥꯔꯝꯕꯒꯤꯗꯃꯛ ꯇꯥꯟꯊꯣꯛꯈ꯭ꯔꯦ꯫ ꯕꯣꯔꯗ ꯑꯁꯤꯒꯤ ꯀꯟꯇ꯭ꯔꯣꯂꯔ ꯑꯣꯐ ꯑꯦꯛꯖꯥꯃꯤꯅꯦꯁꯟꯅ ꯊꯣꯛꯄ ꯆꯦꯔꯣꯜ ꯑꯃꯅ ꯍꯥꯏ, ꯈꯨꯔꯥꯎꯄꯣꯛꯄꯤꯗ ꯂꯩꯕ ꯁꯦꯟꯠ ꯖꯣꯁꯦꯐꯁ ꯍꯥꯌꯔ ꯁꯦꯀꯦꯟꯗꯔꯤ ꯁ꯭ꯀꯨꯜꯗꯒꯤ ꯃꯍꯩꯔꯣꯏ ꯑꯅꯤ ꯑꯃꯁꯨꯡ ꯄꯂꯦꯟꯗ ꯂꯩꯕ MG evergreen ꯍꯥꯏ ꯁ꯭ꯀꯨꯜꯗꯒꯤ ꯃꯍꯩꯔꯣꯏ ꯑꯃ ꯇꯥꯟꯊꯣꯛꯈꯤ꯫ ꯀꯦꯟꯗ꯭ꯔ ꯁꯔꯀꯥꯔꯒꯤ ꯏꯟꯀꯝ ꯇꯦꯛꯁ ꯗꯤꯄꯥꯔꯠꯃꯦꯟꯠ ꯏꯝꯐꯥꯜ ꯑꯃꯁꯨꯡ ꯚꯣꯂꯨꯟꯇꯔꯤ ꯕ꯭ꯂꯗ ꯗꯣꯅꯔꯁ ꯃꯅꯤꯄꯨꯔ ꯊꯧꯕꯥꯜ ꯕ꯭ꯔꯥꯟꯆꯀ ꯄꯨꯟꯅ ꯈꯨꯠꯁꯝꯅꯗꯨꯅ ꯉꯁꯤ ꯂꯦꯝꯅ ꯏ ꯗꯥꯟ ꯇꯧꯕꯒꯤ ꯊꯧꯔꯝ ꯑꯃ ꯈꯥꯉꯕꯣꯛꯇ ꯂꯩꯕ ꯊꯧꯕꯥꯜ ꯗꯤꯁꯇ꯭ꯔꯤꯛ ꯍꯣꯁꯄꯤꯇꯥꯜꯗ ꯄꯥꯡꯊꯣꯛꯈ꯭ꯔꯦ꯫ ꯃꯗꯨꯗ ꯃꯤꯑꯣꯏ 27ꯅ ꯂꯦꯝꯅ ꯏ ꯗꯥꯟ ꯇꯧꯈꯤ꯫ ꯏ ꯗꯥꯟ ꯇꯧꯕꯅ ꯄꯤꯕ ꯀꯥꯟꯅꯕꯁꯤꯡꯒꯤ ꯃꯇꯥꯡꯗ ꯃꯤꯌꯥꯝ ꯄꯨꯟꯅ ꯈꯪꯃꯤꯟꯅꯕꯒꯤ ꯊꯧꯔꯝ ꯑꯃꯁꯨ ꯄꯥꯡꯊꯣꯛꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯅꯨꯄꯤꯁꯤꯡꯅ ꯅꯨꯄꯤ ꯑꯣꯏꯕꯤꯒꯤ ꯑꯅꯥꯕꯕꯨ ꯂꯣꯠꯁꯤꯟꯗꯨꯅ ꯊꯝꯕ ꯊꯥꯗꯣꯛꯂꯁꯤ꯫ ꯆꯠꯂꯤꯕ ꯊꯥ ꯑꯁꯤꯒꯤ ꯂꯩꯄꯥꯛꯄꯣꯛꯄ, ꯌꯨꯝꯁꯀꯩꯁ, ꯁꯒꯣꯜꯁꯦꯟ ꯅꯨꯃꯤꯠ ꯈꯨꯗꯤꯡꯒꯤ ꯂꯦꯝꯅ ꯒꯥꯏꯅꯤ ꯑꯣꯟꯀꯣꯂꯣꯖꯤ ꯗꯣꯛꯇꯔ ꯇꯥꯟꯅꯕꯇ ꯅꯠꯇꯅ free Pap smear test, breast screening, colposcopy ꯑꯃꯗꯤ ꯊꯥꯏꯔꯣꯏꯗ ꯁ꯭ꯀ꯭ꯔꯤꯅꯤꯡ ꯂꯦꯝꯅ ꯌꯦꯡꯊꯣꯛꯄꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ NABH ꯐꯪꯂꯕ American oncology institute, Babina speciality hospital, Sajiwa jail road, ꯈꯥꯕꯩꯁꯣꯏ, ꯏꯝꯐꯥꯜ ꯏꯁꯇ ꯇꯥꯟꯅꯕꯤꯌꯨ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯃꯥꯂꯦꯝꯒꯤ ꯃꯃꯥꯂꯣꯟꯒꯤ ꯅꯨꯃꯤꯠ ꯄꯥꯂꯟ ꯉꯁꯤ Directorate of Language Planning and Implementation ꯃꯅꯤꯄꯨꯔꯅ ꯁꯤꯟꯗꯨꯅ ꯑꯦꯗꯜꯠ ꯑꯦꯖꯨꯀꯦꯁꯟꯒꯤ ꯀꯟꯐꯔꯦꯟꯁ ꯍꯣꯜꯗ ꯄꯥꯡꯊꯣꯛꯈꯤ꯫ ꯆꯍꯤ ꯑꯁꯤꯒꯤꯗꯃꯛ ꯄꯥꯂꯟ ꯊꯧꯔꯝ ꯑꯁꯤꯒ ꯃꯔꯤ ꯂꯩꯅꯅ ꯌꯨꯅꯦꯁꯀꯣꯅ ꯊꯝꯂꯤꯕ ꯍꯤꯔꯝ Silver Jubilee Celebration of International Mother Language Day ꯍꯥꯏꯕꯁꯤꯗ ꯁꯔꯨꯛ ꯌꯥꯈꯤꯕꯁꯤꯡꯅ ꯋꯥ ꯉꯥꯡꯈꯤ꯫ ꯃꯤꯄꯨꯝ ꯈꯨꯗꯤꯡꯃꯛꯅ ꯃꯁꯥ ꯃꯁꯥꯒꯤ ꯃꯃꯥꯂꯣꯟꯕꯨ ꯏꯀꯥꯏ ꯈꯨꯝꯅꯒꯗꯕꯅꯤ ꯑꯃꯁꯨꯡ ꯅꯨꯡꯁꯤꯒꯗꯕꯅꯤ ꯍꯥꯏꯕ ꯋꯥꯐꯝꯁꯤꯡꯁꯨ ꯋꯥꯉꯥꯡꯂꯣꯏꯁꯤꯡꯅ ꯐꯣꯡꯗꯣꯛꯅꯈꯤ꯫ ꯃꯥꯂꯦꯝꯒꯤ ꯃꯃꯥꯂꯣꯟꯒꯤ ꯅꯨꯃꯤꯠ ꯊꯧꯔꯝ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅꯁꯨ ꯁꯤꯟꯗꯨꯅ ꯉꯁꯤ ꯀꯩꯁꯥꯝꯄꯥꯠꯇ ꯂꯩꯕ ꯏꯃꯥ ꯕꯪꯀꯦꯠ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯤ ꯂꯣꯜꯒꯤ ꯑꯏꯕ ꯑꯏꯕꯤꯁꯤꯡꯗ ꯇꯣꯉꯥꯟ ꯇꯣꯉꯥꯟꯕ ꯂꯤꯇꯔꯦꯔꯤ ꯑꯦꯋꯥꯔꯗꯁꯤꯡ ꯄꯤꯗꯨꯅ ꯏꯀꯥꯏ ꯈꯨꯝꯅꯈꯤ꯫ ꯊꯧꯔꯝ ꯑꯗꯨꯗ ꯁꯩꯔꯦꯡꯒꯤ ꯂꯥꯏꯔꯤꯛ ꯑꯃꯁꯨ ꯐꯣꯡꯈꯤ꯫ ꯀꯛꯆꯤꯡ ꯖꯤꯂꯥꯒꯤ ꯐꯧꯁꯨꯄꯥꯠ ꯂꯩꯀꯥꯏꯗ ꯂꯩꯕ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔꯗꯁꯨ ꯅꯨꯃꯤꯠ ꯑꯁꯤꯒꯤ ꯄꯥꯂꯟ ꯊꯧꯔꯝ ꯄꯥꯡꯊꯣꯛꯈꯤ꯫ ꯁꯥꯍꯤꯇ꯭ꯌ ꯁꯦꯕꯥ ꯁꯃꯤꯇꯤ ꯀꯛꯆꯤꯡꯅ ꯁꯤꯟꯗꯨꯅ ꯄꯥꯡꯊꯣꯛꯈꯤꯕ ꯊꯧꯔꯝ ꯑꯗꯨꯗ ꯏꯃꯥꯂꯣꯟ ꯆꯥꯎꯈꯠꯍꯟꯅꯕ ꯍꯣꯠꯅꯕꯗ ꯑꯆꯧꯕ ꯊꯧꯗꯥꯡ ꯂꯧꯈꯤꯕ ꯃꯤꯑꯣꯏꯁꯤꯡꯕꯨ ꯏꯀꯥꯏ ꯈꯨꯝꯅꯕ ꯎꯠꯄ ꯑꯃꯁꯨꯡ ꯁꯩꯔꯦꯡ ꯁꯩꯗꯤꯟꯅꯕꯒꯤ ꯊꯧꯔꯝꯁꯨ ꯄꯥꯡꯊꯣꯛꯈꯤ꯫ ꯃꯅꯤꯄꯨꯔ ꯌꯨꯅꯤꯚꯔꯁꯤꯇꯤꯒꯤ ꯃꯅꯤꯄꯨꯔꯤ ꯗꯤꯄꯥꯔꯠꯃꯦꯟꯠꯅꯁꯨ ꯅꯨꯃꯤꯠ ꯑꯁꯤꯒꯤ ꯄꯥꯂꯟ ꯊꯧꯔꯝ ꯄꯥꯡꯊꯣꯛꯈꯤ꯫ ꯗꯤꯄꯥꯔꯠꯃꯦꯟꯠ ꯑꯁꯤꯒꯤ Head of Department Professor L ꯕꯤꯔꯖꯤꯇꯥꯅ ꯃꯅꯤꯄꯨꯔꯤ ꯂꯣꯜꯒꯤꯗꯃꯛ ꯚꯥꯔꯠ ꯂꯩꯉꯥꯛꯅ ꯄꯤꯔꯤꯕ ꯈꯨꯗꯣꯡꯆꯥꯕꯁꯤꯡ ꯑꯩꯈꯣꯏꯅ ꯂꯧꯕꯒꯤ ꯃꯇꯨꯡ ꯏꯟꯅ ꯂꯣꯜ ꯑꯁꯤꯒꯤ ꯆꯥꯎꯈꯠꯄꯒꯤ ꯊꯥꯛ ꯂꯦꯞꯀꯗꯧꯔꯤꯕꯅꯤ ꯍꯥꯏꯈꯤ꯫ ꯃꯐꯝ ꯃꯇꯝ ꯆꯥꯅ ꯃꯩꯇꯩꯂꯣꯟ ꯁꯤꯖꯤꯟꯅꯗꯨꯅ ꯂꯣꯜ ꯑꯁꯤꯒꯤ ꯁꯛꯇꯝ ꯀꯟꯃꯤꯟꯅꯁꯤ ꯍꯥꯏꯅ ꯃꯍꯥꯛꯅ ꯐꯣꯡꯗꯣꯛꯈꯤ꯫ ꯆꯥꯟꯗꯦꯜꯗ ꯂꯩꯕ ꯁꯥꯎꯊ ꯏꯁ꯭ꯠ ꯃꯅꯤꯄꯨꯔ ꯀꯣꯂꯦꯖ ꯀꯣꯝꯂꯥꯊꯥꯕꯤꯒꯤ ꯏꯟꯇꯔꯅꯦꯜ ꯀ꯭ꯋꯥꯂꯤꯇꯤ ꯑꯦꯁꯨꯔꯦꯟꯁ ꯁꯦꯜ ꯑꯃꯁꯨꯡ ꯍꯤꯟꯗꯤ ꯑꯃꯗꯤ ꯃꯅꯤꯄꯨꯔꯤ ꯗꯤꯄꯥꯔꯠꯃꯦꯟꯠꯅ ꯄꯨꯟꯅ ꯁꯤꯟꯗꯨꯅ ꯃꯥꯂꯦꯝꯒꯤ ꯃꯃꯥꯂꯣꯟꯒꯤ ꯅꯨꯃꯤꯠ ꯄꯥꯂꯟ ꯉꯁꯤ ꯀꯣꯂꯦꯖ ꯑꯁꯤꯗ ꯄꯥꯡꯊꯣꯛꯈꯤ꯫ ꯊꯧꯔꯝ ꯑꯗꯨꯗ ꯀꯣꯂꯦꯖ ꯑꯁꯤꯒꯤ ꯄ꯭ꯔꯤꯟꯁꯤꯄꯥꯜ ꯗꯣꯛꯇꯔ ꯑꯦꯜ ꯈꯤꯂꯣꯅꯤ ꯌꯥꯎꯅ ꯑꯣꯖꯥꯁꯤꯡ ꯑꯃꯗꯤ ꯃꯍꯩꯔꯣꯏꯁꯤꯡꯅ ꯁꯔꯨꯛ ꯌꯥꯈꯤ꯫ ꯑꯁꯥꯝ ꯔꯥꯏꯐꯜꯁꯅꯁꯨ ꯇꯃꯦꯡꯂꯣꯡ ꯑꯃꯗꯤ ꯅꯣꯅꯦꯗ ꯃꯥꯂꯦꯝꯒꯤ ꯃꯃꯥꯂꯣꯟꯒꯤ ꯅꯨꯃꯤꯠ ꯄꯥꯂꯟ ꯊꯧꯔꯝ ꯄꯥꯡꯊꯣꯛꯈꯤ꯫ ꯖꯤꯂꯥ ꯑꯁꯤꯒꯤ ꯂꯋꯥꯔ ꯀꯥꯇꯪ ꯑꯣꯜ ꯅꯨꯡꯅꯥꯡ ꯑꯃꯗꯤ ꯈꯣꯡꯁꯥꯡ ꯚꯤꯂꯦꯖꯇ ꯂꯩꯕ ꯁ꯭ꯀꯨꯜꯁꯤꯡꯒꯤ ꯃꯍꯩꯔꯣꯏꯁꯤꯡ ꯉꯁꯤꯒꯤ ꯊꯧꯔꯝ ꯑꯗꯨꯗ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯔꯆꯅꯥ ꯏꯕ ꯑꯃꯗꯤ ꯋꯥꯔꯤ ꯂꯤꯕ ꯆꯥꯡꯗꯝꯅꯕꯅꯆꯤꯡꯕ ꯄꯥꯡꯊꯣꯛꯈꯤ꯫ ꯃꯀꯣꯛ ꯃꯊꯪ ꯇꯥꯔꯕꯁꯤꯡꯗ ꯃꯅꯥ ꯃꯊꯨꯝꯁꯤꯡꯁꯨ ꯌꯦꯟꯊꯣꯛꯈꯤ꯫ ꯊꯧꯕꯥꯜ ꯖꯤꯂꯥꯒꯤ ꯈꯥꯉꯕꯣꯛꯇ ꯂꯩꯕ ꯔꯥꯏꯁ ꯔꯤꯁꯔꯆ ꯁ꯭ꯇꯦꯁꯟꯗ ꯍꯥꯡꯂꯤꯕ ꯔꯤꯂꯤꯐ ꯀꯦꯝꯞꯇ ꯂꯩꯕ ꯅꯨꯄꯤ ꯇꯔꯦꯠꯇ ꯉꯁꯤ ꯏꯝꯄ꯭ꯂꯣꯏꯃꯦꯟꯠ ꯁꯔꯇꯤꯐꯤꯀꯦꯠꯁꯤꯡ ꯌꯦꯟꯊꯣꯛꯈ꯭ꯔꯦ꯫ ꯖꯤꯂꯥ ꯑꯁꯤꯒꯤ ꯗꯦꯄꯨꯇꯤ ꯀꯃꯤꯁꯅꯔꯒꯤ ꯑꯣꯐꯤꯁꯇ ꯄꯥꯡꯊꯣꯛꯄ ꯊꯧꯔꯝ ꯑꯃꯗ ꯁꯔꯇꯤꯐꯤꯀꯦꯠꯁꯤꯡ ꯑꯗꯨ ꯌꯦꯟꯊꯣꯛꯈꯤꯕꯅꯤ꯫ ꯁꯟꯗ꯭ꯔꯦꯝꯕꯤ ꯄ꯭ꯔꯥꯏꯚꯦꯠ ꯂꯤꯃꯤꯇꯦꯗ ꯑꯃꯗꯤ Centre for Cooperative and Livelihood ꯗꯦꯔꯥꯗꯨꯟꯒ ꯈꯨꯠꯁꯝꯅꯗꯨꯅ ꯊꯥ 3ꯒꯤ ꯇ꯭ꯔꯦꯅꯤꯡ ꯑꯃ ꯄꯤꯕꯒ ꯂꯣꯏꯅꯅ ꯍꯥꯏꯔꯤꯕ ꯃꯤꯑꯣꯏ ꯇꯔꯦꯠ ꯑꯁꯤꯗ ꯃꯁꯥ ꯃꯁꯥꯒꯤ ꯁꯦꯟꯊꯣꯛ ꯂꯝꯕꯤꯗ ꯃꯇꯦꯡ ꯑꯣꯏꯅꯕ ꯏꯝꯄ꯭ꯂꯣꯏꯃꯦꯟꯠ ꯁꯔꯇꯤꯐꯤꯀꯦꯠ ꯄꯤꯈꯤꯕꯅꯤ꯫ ꯊꯧꯔꯝꯗꯨꯗ ꯗꯦꯄꯨꯇꯤ ꯀꯃꯤꯁꯅꯔ ꯑꯍꯟꯊꯦꯝ ꯁꯨꯕꯥꯁꯅ ꯍꯥꯏ, ꯉꯁꯤ ꯌꯦꯟꯊꯣꯛꯂꯤꯕ ꯏꯝꯄ꯭ꯂꯣꯏꯃꯦꯟꯠ ꯁꯔꯇꯤꯐꯤꯀꯦꯠꯁꯤꯡ ꯑꯁꯤꯅ IDPꯁꯤꯡꯒꯤ ꯑꯣꯏꯅ ꯌꯥꯝꯅ ꯆꯥꯎꯕ ꯀꯥꯟꯅꯕ ꯑꯃ ꯑꯣꯏꯔꯒꯅꯤ꯫ ꯃꯈꯣꯏꯗ ꯄꯤꯈꯤꯕ ꯇ꯭ꯔꯦꯅꯤꯡ ꯑꯁꯤꯅ ꯃꯁꯥ ꯃꯁꯥꯒꯤ ꯑꯍꯩꯕ ꯄꯨꯊꯣꯛꯇꯨꯅ ꯃꯈꯣꯏꯒ ꯆꯥꯟꯅꯕ ꯁꯤꯟꯐꯝꯗ ꯃꯥꯏ ꯑꯣꯟꯁꯤꯟꯗꯨꯅ ꯁꯦꯟꯊꯣꯛ ꯂꯝꯕꯤ ꯍꯦꯟꯅ ꯐꯒꯠꯍꯟꯕꯗ ꯆꯥꯎꯅ ꯃꯇꯦꯡ ꯑꯣꯏꯔꯒꯅꯤ꯫ ꯇ꯭ꯔꯦꯅꯤꯡ ꯄ꯭ꯔꯣꯒ꯭ꯔꯥꯝ ꯑꯁꯤ ꯂꯣꯏꯁꯤꯜꯂꯒ ꯃꯥꯏ ꯄꯥꯛꯑꯕ ꯃꯇꯨꯡꯗ ꯄ꯭ꯔꯣꯗꯛ ꯃꯌꯥꯝ ꯑꯃ ꯄꯨꯊꯣꯛꯑꯦ꯫ ꯃꯔꯨꯑꯣꯏꯅ ꯑꯩꯒꯤ ꯑꯣꯐꯤꯁꯇ ꯁꯤꯖꯤꯟꯅꯅꯕ ꯁꯁꯇꯦꯅꯦꯕꯜ ꯑꯣꯏꯕ ꯐꯥꯏꯜꯒꯤ ꯀꯣꯚꯔ, ꯄꯦꯟꯁꯤꯜ ꯄꯥꯎꯆ, ꯃꯣꯕꯥꯏꯜ ꯍꯥꯞꯅꯕ ꯃꯌꯥꯝ ꯑꯃ ꯑꯩꯁꯦ ꯄꯨꯊꯣꯛꯑꯒ ꯉꯁꯤꯗꯤ ꯃꯈꯣꯏꯁꯤ ꯃꯁꯥꯒꯤ ꯄꯩꯁꯥ ꯇꯥꯟꯕ ꯉꯝꯖꯔꯦ ꯍꯥꯏꯇꯥꯔꯦ꯫ ꯔꯤꯂꯤꯐ ꯀꯦꯝꯞꯁꯤꯗꯒꯤ ꯃꯥ ꯃꯥꯒꯤ ꯑꯣꯔꯤꯖꯤꯅꯦꯜ ꯃꯐꯝꯗ ꯍꯟꯈ꯭ꯔ ꯐꯥꯎꯗ ꯃꯈꯣꯏꯒꯤ ꯇꯨꯡꯒꯤ ꯑꯣꯏꯅꯁꯨ ꯄꯩꯁꯥ ꯊꯣꯛꯅꯕ ꯁꯟꯗ꯭ꯔꯦꯝꯕꯤ ꯄ꯭ꯔꯥꯏꯚꯦꯠ ꯂꯤꯃꯤꯇꯦꯗꯁꯤꯒꯤ ꯑꯦꯝꯄ꯭ꯂꯣꯌꯤ ꯑꯃ ꯑꯣꯏꯅ ꯃꯈꯣꯏ ꯉꯁꯤꯗꯒꯤ ꯋꯥꯔꯛ ꯇꯧꯔꯅꯤ꯫ ꯃꯁꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯁꯤꯒ ꯆꯠꯃꯤꯟꯅꯔꯤꯕ ꯑꯩꯈꯣꯏꯒꯤ ꯒ꯭ꯔꯨꯞꯁꯤꯡꯁꯤꯅ ꯏꯟꯇꯔꯅꯦꯜꯂꯤ ꯗꯤꯁꯄ꯭ꯂꯦꯁ ꯄꯥꯔꯁꯟꯁꯤꯡꯁꯤꯒꯤ ꯄꯨꯟꯁꯤꯗ ꯈꯤꯇꯪ ꯂꯥꯏꯚꯂꯤꯍꯨꯗ ꯑꯦꯛꯇꯤꯚꯤꯇꯤꯁꯁꯤ ꯉꯁꯤꯗꯤ ꯌꯥꯝ ꯁꯛꯁꯦꯁ ꯑꯣꯏ ꯑꯩꯈꯣꯏ ꯄꯥꯡꯊꯣꯛꯄ ꯉꯝꯖꯔꯦ ꯍꯥꯏꯗꯨꯅ ꯊꯝꯖꯒꯦ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯚꯥꯔꯠꯄꯨ ꯃꯥꯂꯦꯝꯒꯤ ꯄꯥꯋꯔ ꯍꯥꯎꯁ ꯑꯃ ꯑꯣꯏꯍꯟꯅꯕ ꯍꯣꯠꯅꯕꯗ ꯂꯝ ꯈꯨꯗꯤꯡꯃꯛꯇ ꯍꯩꯊꯣꯏ ꯁꯤꯡꯊꯣꯏꯕ ꯃꯇꯤꯛ ꯆꯥꯕ ꯂꯨꯆꯤꯡꯕꯁꯤꯡ ꯂꯩꯕꯥꯛ ꯑꯁꯤꯅ ꯃꯊꯧ ꯇꯥꯔꯤ꯫ ꯅ꯭ꯌꯨ ꯗꯦꯜꯂꯤꯒꯤ ꯚꯥꯔꯠ ꯃꯟꯗꯄꯝꯗ ꯉꯁꯤ School of Ultimate Leadership SOUL ꯀꯟꯀ꯭ꯂꯦꯕꯀꯤ ꯑꯍꯥꯟꯕ ꯑꯦꯗꯤꯁꯟ ꯍꯧꯗꯣꯛꯂꯗꯨꯅ ꯄ꯭ꯔꯙꯥꯟ ꯃꯟꯇ꯭ꯔꯤꯅ ꯍꯥꯏ, ꯃꯥꯂꯦꯝꯒꯤ ꯑꯣꯏꯅ ꯁꯤꯡꯅꯕ ꯀꯌꯥ ꯃꯥꯌꯣꯛꯅꯔꯤꯕ ꯑꯁꯤꯒꯤ ꯋꯥꯔꯣꯏꯁꯤꯟ ꯑꯃꯁꯨꯡ ꯄꯥꯝꯕꯩꯁꯤꯡ ꯄꯨꯊꯣꯛꯄ ꯉꯝꯒꯗꯕ ꯃꯥꯂꯦꯝ ꯊꯥꯛꯀꯤ ꯂꯨꯆꯤꯡꯕꯁꯤꯡ ꯂꯩꯕꯥꯛ ꯑꯁꯤꯅ ꯁꯦꯝꯒꯠꯄ ꯃꯊꯧ ꯇꯥꯔꯤ꯫ ꯁꯣꯜꯒꯤ ꯃꯇꯥꯡꯗ ꯐꯣꯡꯗꯣꯛꯂꯗꯨꯅ ꯄ꯭ꯔꯙꯥꯟ ꯃꯟꯇ꯭ꯔꯤꯅ ꯍꯥꯏ, ꯖꯥꯇꯤ ꯑꯃꯕꯨ ꯆꯥꯎꯈꯠꯍꯟꯕꯗ ꯍ꯭ꯌꯨꯃꯦꯟ ꯔꯤꯁꯣꯔꯁꯅ ꯆꯥꯎꯔꯕ ꯊꯧꯗꯥꯡ ꯂꯧꯔꯤ꯫ ꯆꯥꯎꯈꯠꯂꯕ ꯚꯥꯔꯠ ꯑꯃ ꯑꯣꯏꯍꯟꯅꯕꯒꯤꯗꯃꯛ ꯚꯥꯔꯠ ꯃꯆꯥ ꯈꯨꯗꯤꯡꯃꯛꯅ ꯀꯟꯅ ꯍꯣꯠꯅꯔꯤ꯫ ꯃꯁꯤꯗ ꯏꯅꯣꯚꯦꯁꯟ ꯑꯃꯁꯨꯡ ꯁ꯭ꯀꯤꯜꯒꯤ ꯂꯝꯗ ꯍꯩꯊꯣꯏ ꯁꯤꯡꯊꯣꯏꯕ ꯃꯤꯑꯣꯏꯁꯤꯡ ꯁꯦꯝꯒꯠꯄ ꯇꯉꯥꯏ ꯐꯗꯦ꯫ ꯊꯧꯔꯝ ꯑꯗꯨꯗ ꯋꯥ ꯉꯥꯡꯕꯗ ꯚꯨꯇꯥꯟꯒꯤ ꯄ꯭ꯔꯙꯥꯟ ꯃꯟꯇ꯭ꯔꯤ ꯗꯥꯁꯣ ꯁꯦꯔꯤꯡ ꯇꯣꯕꯒꯦꯅ ꯍꯥꯏ, ꯁꯣꯜ ꯑꯁꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯃꯇꯤꯛ ꯆꯥꯕ ꯂꯨꯆꯤꯡꯕꯁꯤꯡ ꯄꯨꯊꯣꯛꯅꯕꯒꯤ ꯄꯥꯟꯗꯝꯗ ꯄꯥꯡꯊꯣꯛꯄ ꯌꯥꯝꯅ ꯃꯔꯨꯑꯣꯏꯕ ꯀꯟꯀ꯭ꯂꯦꯕ ꯑꯃꯅꯤ꯫ ꯃꯁꯤꯅ ꯕꯤꯛꯁꯤꯠ ꯚꯥꯔꯠ ꯑꯣꯏꯍꯟꯅꯕ ꯍꯣꯠꯅꯕꯗ ꯆꯥꯎꯅ ꯃꯇꯦꯡ ꯄꯥꯡꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 119ꯁꯨꯕ ꯏꯄꯤꯁꯣꯗ ꯊꯥ ꯑꯁꯤꯒꯤ 23 ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯥꯀꯥꯁꯕꯥꯅꯤꯗ ꯁꯟꯗꯣꯛꯀꯅꯤ꯫ ꯊꯧꯔꯝ ꯑꯁꯤ AIR News, DD News, PMO ꯑꯃꯁꯨꯡ ꯏꯟꯐꯣꯔꯃꯦꯁꯟ ꯑꯦꯟ ꯕ꯭ꯔꯣꯗꯀꯥꯁꯇꯤꯡ ꯃꯟꯇ꯭ꯔꯥꯂꯣꯏꯒꯤ ꯌꯨꯇ꯭ꯌꯨꯕ ꯆꯦꯅꯦꯜꯁꯤꯡꯗꯁꯨ ꯂꯥꯏꯚ ꯁ꯭ꯇ꯭ꯔꯤꯃꯤꯡ ꯇꯧꯒꯅꯤ꯫ LRS ꯑꯥꯀꯥꯁꯕꯥꯅꯤ ꯆꯨꯔꯆꯥꯟꯄꯨꯔꯗꯁꯨ ꯊꯧꯔꯝ ꯑꯁꯤ ꯁꯟꯗꯣꯛꯀꯅꯤ꯫ ꯃꯁꯤꯒꯤ ꯃꯅꯤꯄꯨꯔꯤ ꯋꯥꯍꯟꯊꯣꯛ ꯄ꯭ꯔꯙꯥꯟ ꯃꯟꯇ꯭ꯔꯤꯒꯤ ꯋꯥꯔꯣꯜ ꯄꯤꯕ ꯍꯦꯛ ꯂꯣꯏꯕꯒ ꯑꯥꯀꯥꯁꯕꯥꯅꯤ ꯏꯝꯐꯥꯜꯅ ꯁꯟꯗꯣꯛꯀꯅꯤ꯫ ꯃꯁꯤ ꯅꯨꯃꯤꯠ ꯑꯁꯤꯒꯤ ꯅꯨꯃꯤꯗꯥꯡ ꯄꯨꯡ 8ꯗꯁꯨ ꯑꯃꯨꯛ ꯍꯟꯅ ꯁꯟꯗꯣꯛꯀꯅꯤ꯫ ꯗꯥꯏꯂꯦꯛ ꯂꯣꯜꯁꯤꯡꯗꯅ ꯃꯊꯪꯒꯤ ꯅꯨꯃꯤꯠꯇ ꯁꯟꯗꯣꯛꯀꯅꯤ꯫ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯍꯌꯦꯡ ꯃꯍꯥꯔꯥꯁꯇ꯭ꯔꯒꯤ ꯄꯨꯅꯦꯗ ꯄꯥꯡꯊꯣꯛꯀꯗꯕ 27ꯁꯨꯕ ꯋꯦꯁꯇꯔꯟ ꯖꯣꯅꯦꯜ ꯀꯥꯎꯟꯁꯤꯜꯒꯤ ꯃꯤꯐꯝ ꯍꯧꯗꯣꯛꯂꯒꯅꯤ꯫ ꯀꯥꯎꯟꯁꯤꯜ ꯑꯁꯤꯗ ꯒꯨꯖꯔꯥꯠ, ꯒꯣꯋꯥ, ꯃꯍꯥꯔꯥꯁꯇ꯭ꯔ ꯑꯃꯁꯨꯡ ꯌꯨꯅꯤꯌꯟ ꯇꯦꯔꯤꯇꯣꯔꯤꯁꯤꯡ ꯗꯥꯗꯔ ꯑꯦꯟ ꯅꯥꯒꯔ ꯍꯕꯦꯂꯤ ꯑꯃꯁꯨꯡ ꯗꯥꯃꯟ ꯑꯦꯟ ꯗꯤꯎ ꯌꯥꯎꯔꯤ꯫ ꯖꯣꯅꯦꯜ ꯀꯥꯎꯟꯁꯤꯜ ꯑꯁꯤꯅ ꯂꯝꯗꯝꯁꯤꯡ ꯑꯁꯤꯗ infrastructure, mining, environment and forest, food security ꯑꯃꯁꯨꯡ ꯑꯇꯩ ꯇꯣꯉꯥꯟ ꯇꯣꯉꯥꯟꯕ ꯋꯥꯐꯝ ꯀꯌꯥꯒꯤ ꯃꯇꯥꯡꯗ ꯈꯟꯅꯒꯅꯤ꯫ ꯃꯤꯐꯝ ꯑꯗꯨꯗ ꯀꯣꯑꯣꯄꯔꯦꯇꯤꯚ ꯐꯦꯗꯔꯦꯂꯤꯖꯝꯒꯤ ꯃꯇꯥꯡꯗꯁꯨ ꯈꯟꯅ ꯅꯩꯅꯒꯅꯤ ꯍꯥꯏꯔꯤ꯫ ꯄꯨꯁꯥ ꯀ꯭ꯔꯤꯁꯤ ꯕꯤꯒ꯭ꯌꯥꯟ ꯃꯦꯂꯥ 2025 ꯍꯌꯦꯡꯗꯒꯤ ꯅ꯭ꯌꯨ ꯗꯦꯜꯂꯤꯗ ꯍꯧꯔꯒꯅꯤ꯫ ꯅꯨꯃꯤꯠ 3ꯅꯤ ꯆꯠꯊꯒꯗꯕ ꯃꯦꯂꯥ ꯑꯁꯤ ꯀꯦꯟꯗ꯭ꯔꯒꯤ ꯑꯦꯒ꯭ꯔꯤꯀꯜꯆꯔ ꯑꯦꯟ ꯐꯥꯔꯃꯔꯁ ꯋꯦꯜꯐꯤꯌꯔ ꯃꯟꯇ꯭ꯔꯤ ꯁꯤꯕꯔꯥꯖ ꯁꯤꯡ ꯆꯧꯍꯥꯟꯅ ꯍꯧꯗꯣꯛꯀꯅꯤ꯫ ꯃꯦꯂꯥ ꯑꯁꯤꯗ ꯏꯟꯗꯤꯌꯟ ꯑꯦꯒ꯭ꯔꯤꯀꯜꯆꯔ ꯔꯤꯁꯔꯆ ꯏꯟꯁꯇꯤꯇ꯭ꯌꯨꯠꯅ ꯄꯨꯊꯣꯛꯄ ꯇꯦꯛꯅꯣꯂꯣꯖꯤꯁꯤꯡ ꯑꯃꯁꯨꯡ ꯑꯅꯧꯕ ꯇꯣꯉꯥꯟ ꯇꯣꯉꯥꯟꯕ ꯃꯍꯩ ꯃꯔꯣꯡꯁꯤꯡ ꯎꯠꯀꯗꯧꯔꯤ꯫ ꯃꯙ꯭ꯌ ꯄ꯭ꯔꯗꯦꯁꯀꯤ ꯈꯖꯨꯔꯥꯍꯣꯗ ꯄꯥꯡꯊꯣꯛꯈꯤꯕ 51ꯁꯨꯕ ꯈꯖꯨꯔꯥꯍꯣ ꯗꯥꯟꯁ ꯐꯦꯁꯇꯤꯚꯦꯜꯗ ꯖꯒꯣꯏꯒꯤ ꯑꯥꯔꯇꯤꯁ 139ꯅ ꯄꯨꯡ 24 ꯃꯤꯅꯤꯠ 9 ꯁꯦꯀꯦꯟ 26 ꯆꯨꯞꯅ ꯂꯦꯞꯇꯅ ꯖꯒꯣꯏ ꯁꯥꯗꯨꯅ ꯒꯤꯅꯤꯁ ꯕꯨꯛꯇ ꯋꯥꯔꯜꯗ ꯔꯦꯀꯣꯔꯗ ꯊꯝꯈ꯭ꯔꯦ꯫ ꯍꯧꯖꯤꯛ ꯁꯥꯟꯅꯕꯒꯤ ꯄꯥꯎ ꯗꯦꯕꯤꯀꯥ ꯆꯤꯡꯊꯥꯝꯗꯒꯤ꯫ 13ꯁꯨꯕ ꯈꯥꯒꯦꯝꯕ ꯐꯨꯠꯕꯣꯜ ꯇ꯭ꯔꯣꯐꯤ 2025ꯒꯤ ꯉꯁꯤ ꯁꯥꯟꯅꯈꯤꯕ ꯃꯦꯆꯇ IPSꯅ ꯑꯣꯜ ꯁ꯭ꯇꯥꯔꯕꯨ ꯄꯥꯟꯖꯜ 5-4ꯗ ꯊꯣꯏꯈꯤ꯫ ꯔꯥꯖ꯭ꯌꯒꯤ ꯄꯨꯂꯤꯁ ꯗꯤꯄꯥꯔꯠꯃꯦꯟꯠꯅ ꯁꯤꯟꯕ ꯅꯨꯄꯤ ꯑꯃꯁꯨꯡ ꯅꯨꯄꯥ ꯃꯆꯥꯒꯤ ꯆꯍꯤ 6ꯇꯒꯤ 12 ꯐꯥꯎꯕꯒꯤ ꯃꯅꯨꯡꯗ ꯂꯩꯕ ꯑꯍꯥꯟꯕ State Level Blue Cups Baby League 2025ꯒꯤ ꯉꯁꯤꯗꯒꯤ ꯂꯝꯂꯣꯡ ꯊꯣꯡꯈꯣꯡꯗ ꯂꯩꯕ ꯑꯥꯔꯇꯤꯐꯤꯁꯤꯌꯦꯜ ꯇꯔꯐ ꯒ꯭ꯔꯥꯎꯟꯗ ꯍꯧꯈ꯭ꯔꯦ꯫ ꯂꯤꯒ ꯑꯁꯤꯗ ꯅꯨꯄꯥ ꯃꯆꯥ 200 ꯑꯗꯨꯒ ꯅꯨꯄꯤ ꯃꯆꯥ 35ꯅ ꯁꯔꯨꯛ ꯌꯥꯔꯤ꯫ ꯂꯤꯒ ꯑꯁꯤ ꯊꯥ ꯑꯁꯤꯒꯤ 23 ꯐꯥꯎꯕ ꯆꯠꯊꯒꯅꯤ꯫ ꯃꯔꯤꯁꯨꯕ MNCA Senior Women's One Day Trophy 2024-25ꯒꯤ ꯉꯁꯤ ꯊꯥꯡꯃꯩꯕꯟꯒꯤ ꯊꯥꯎ ꯒ꯭ꯔꯥꯎꯟꯗ ꯁꯥꯟꯅꯈꯤꯕ ꯃꯦꯆꯇ ꯊꯥꯎ ꯊꯥꯡꯃꯩꯕꯟꯅ PTRC ꯄꯥꯠꯁꯣꯏꯕꯨ ꯋꯤꯀꯦꯠ 9ꯗ ꯊꯣꯏꯈꯤ꯫ 12ꯁꯨꯕ T20 Manipur Veteran Cricket Tournament 2025ꯒꯤ ꯉꯁꯤ ꯁꯥꯟꯅꯈꯤꯕ ꯃꯦꯆꯁꯤꯡꯗ ꯅꯞꯁꯥ ꯈꯥ ꯏꯝꯐꯥꯜꯅ ESU ꯋꯥꯡꯈꯩꯕꯨ ꯔꯟ 31ꯗ, LCCC ꯂꯤꯂꯣꯡ ꯆꯥꯖꯤꯡꯅ LCC ꯂꯝꯁꯥꯡꯕꯨ ꯔꯟ 34ꯗ ꯊꯣꯏꯈꯤ꯫ ꯀꯣꯜꯀꯇꯥꯒꯤ ꯀꯤꯁꯣꯔ ꯚꯥꯔꯇꯤ ꯀ꯭ꯔꯤꯔꯥꯡꯒꯟ ꯁ꯭ꯇꯦꯗꯤꯌꯝꯗ ꯄꯥꯡꯊꯣꯛꯂꯤꯕ ꯏꯟꯗꯤꯌꯟ ꯁꯨꯄꯔ ꯂꯤꯒꯀꯤ ꯉꯁꯤ ꯁꯥꯟꯅꯈꯤꯕ ꯃꯦꯆꯇ ꯖꯝꯁꯦꯗꯄꯨꯔ FCꯅ ꯃꯨꯍꯝꯃꯗꯟ SCꯕꯨ ꯄꯥꯟꯖꯜ 2-0ꯗ ꯊꯣꯏꯈꯤ꯫ ꯀꯤꯔꯟ꯫ ꯊꯥꯒꯠꯆꯔꯤ ꯗꯦꯕꯤꯀꯥ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯅ ꯍꯥꯏꯔꯤ, ꯔꯥꯖꯅꯤꯇꯤ ꯋꯥꯂꯥꯁꯤꯡꯅ ꯑꯃꯠꯇ ꯑꯣꯏꯅ ꯂꯦꯞꯃꯤꯟꯅꯗꯨꯅ ꯏꯔꯥꯡ ꯂꯣꯏꯁꯤꯟꯅꯕ ꯄꯨꯟꯅ ꯊꯧꯗꯥꯡ ꯂꯧꯃꯤꯟꯅꯕ ꯃꯇꯝ ꯑꯣꯏꯔꯦ꯫ ꯑꯁꯥꯝ ꯔꯥꯏꯐꯜꯁꯅ ꯀꯛꯆꯤꯡ ꯄꯟꯖꯥꯎ ꯄꯂꯨꯝꯗꯒꯤ ꯐꯥꯖꯤꯜꯂꯨꯕ ꯈꯨꯜ ꯉꯥꯛꯄ ꯃꯤꯑꯣꯏ 26 ꯊꯥꯗꯣꯔꯛꯈ꯭ꯔꯦ꯫ ꯃꯥꯂꯦꯝꯒꯤ ꯃꯃꯥꯂꯣꯟꯒꯤ ꯅꯨꯃꯤꯠ ꯄꯥꯂꯟ ꯃꯅꯤꯄꯨꯔꯗꯁꯨ ꯃꯐꯝ ꯀꯌꯥꯗ ꯄꯥꯛ ꯁꯟꯅ ꯄꯥꯡꯊꯣꯛꯅꯈꯤ꯫ ꯄ꯭ꯔꯙꯥꯟ ꯃꯟꯇ꯭ꯔꯤꯅ ꯍꯥꯏꯔꯤ, ꯚꯥꯔꯠꯄꯨ ꯃꯥꯂꯦꯝꯒꯤ ꯄꯥꯋꯔ ꯍꯥꯎꯁ ꯑꯃ ꯑꯣꯏꯍꯟꯅꯕ ꯍꯣꯠꯅꯕꯗ ꯂꯝ ꯈꯨꯗꯤꯡꯃꯛꯇ ꯍꯩꯊꯣꯏ ꯁꯤꯡꯊꯣꯏꯕ ꯃꯇꯤꯛ ꯆꯥꯕ ꯂꯨꯆꯤꯡꯕꯁꯤꯡ ꯄꯨꯊꯣꯛꯄ ꯇꯉꯥꯏ ꯐꯗꯦ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 119ꯁꯨꯕ ꯏꯄꯤꯁꯣꯗ ꯂꯥꯛꯂꯤꯕ ꯅꯣꯡꯃꯥꯏꯖꯤꯡ ꯅꯨꯃꯤꯠꯇ ꯁꯟꯗꯣꯛꯂꯒꯅꯤ꯫ ꯄꯥꯎ ꯂꯣꯏꯖꯔꯦ꯫